23 ꯃꯦ, 2023ꯒꯤ ꯃꯦ 3ꯗꯒꯤ ꯊꯣꯛꯂꯛꯈꯤꯕ ꯏꯔꯥꯡ, ꯀꯨꯀꯤ ꯅꯥꯔꯀꯣ ꯇꯦꯔꯣꯔꯤꯁꯅ ꯇꯧꯈꯤꯕ ꯏꯔꯥꯡꯁꯤ ꯉꯁꯤꯒ ꯊꯥꯅ ꯑꯗꯨꯛꯀꯤ ꯃꯇꯤꯛ ꯃꯇꯝꯁꯦ, ꯆꯍꯤꯁꯦ ꯌꯥꯝꯁꯤꯜꯂꯛꯂꯦ ꯑꯃꯗꯤ ꯔꯤꯂꯤꯐ ꯀꯦꯝꯗ ꯂꯩꯔꯤꯕ IDPꯁꯤꯡꯁꯦ ꯆꯥꯔꯝ ꯊꯛꯂꯝ ꯈꯪꯗꯅ ꯃꯁꯥꯅ ꯍꯤꯡꯒꯗ꯭ꯔꯥ, ꯑꯩꯈꯣꯏꯁꯦ ꯁꯤꯔꯗ꯭ꯔꯥ ꯍꯥꯏꯕꯒꯤ ꯋꯥꯈꯜꯂꯣꯟꯕꯨ ꯃꯁꯥꯅ ꯐꯤꯔꯦꯞ ꯂꯦꯞꯆꯕ ꯉꯝꯗꯅ ꯂꯩꯔꯤꯕꯅꯤ꯫ ꯑꯗꯨꯕꯨ ꯃꯁꯤꯒꯤ ꯃꯤꯍꯨꯠ ꯁꯤꯜꯂꯒ ꯍꯧꯖꯤꯛ ꯑꯩꯈꯣꯏꯒꯤ ꯆꯠꯊꯔꯛꯂꯤꯕ ꯑꯩꯈꯣꯏ ꯀꯣꯀꯣꯃꯤꯒꯤ ꯊꯧꯃꯤꯁꯤꯡꯅ ꯌꯥꯅꯤꯡꯗꯕ ꯑꯃꯗꯤ ꯑꯩꯈꯣꯏꯒꯤ ꯌꯦꯜꯍꯧꯃꯤꯕꯨ ꯀꯟꯅꯕ ꯈꯣꯡꯖꯪ ꯆꯪꯁꯤꯟꯒꯗꯧꯔꯤ ꯑꯩꯈꯣꯏ ꯖꯅꯋꯥꯔꯤ 31ꯗ꯫ ꯑꯃꯗꯤ ꯍꯥꯟꯅ ꯒꯣꯔꯃꯦꯟ ꯁꯦꯝꯕꯗ ꯑꯩꯈꯣꯏꯗꯤ ꯁꯔꯨꯛ ꯌꯥꯕ ꯉꯝꯃꯣꯏ ꯍꯥꯏꯔꯝꯕ ꯀꯨꯀꯤ MLA 10ꯁꯨ ꯑꯩꯈꯣꯏ ꯒꯣꯔꯃꯦꯟ ꯁꯦꯝꯕꯗ ꯁꯔꯨꯛ ꯌꯥꯔꯅꯤ ꯍꯥꯏꯕꯒꯤꯁꯨ ꯑꯩꯈꯣꯏ ꯆꯦꯔꯣꯜ ꯑꯃꯁꯨ ꯐꯣꯡꯗꯣꯔꯛꯂꯤ꯫ ꯑꯣꯖꯥ, ꯃꯁꯤ ꯀꯨꯀꯤ 10ꯅ ꯁꯔꯀꯥꯔ ꯁꯦꯝꯕ ꯌꯥꯎꯔꯣꯏ ꯍꯥꯏꯔꯝꯕꯗꯒꯤ ꯌꯥꯎꯔꯅꯤ ꯍꯥꯏꯔꯛꯄ ꯑꯃꯗꯤ IDPꯁꯤꯡꯒꯤ ꯃꯍꯨꯠ ꯁꯤꯜꯂꯒ ꯄꯦꯟꯗꯕꯒꯤ ꯈꯣꯜꯂꯥꯎ ꯂꯥꯎꯕ ꯑꯣꯏꯅ ꯖꯅꯋꯥꯔꯤꯒꯤ 31ꯗ ꯑꯩꯈꯣꯏ ꯀꯣꯀꯣꯃꯤꯒꯤ ꯊꯧꯃꯤꯁꯤꯡꯅ ꯈꯣꯡꯖꯪ ꯆꯪꯒꯗꯧꯔꯤ IDPꯁꯤꯡꯒ ꯑꯄꯨꯟꯕ ꯑꯣꯏꯅ꯫ ꯃꯁꯤ ꯑꯣꯖꯥ, ꯀꯔꯝꯕ ꯃꯤꯠꯌꯦꯡꯅ ꯌꯦꯡꯕꯤꯕ ꯌꯥꯏ? ꯑꯃꯗꯤ ꯀꯨꯀꯤꯒꯤ MLA 10ꯅ ꯂꯩꯉꯥꯛ ꯁꯦꯝꯕꯗ ꯌꯥꯎꯔꯅꯤ ꯍꯥꯏꯔꯛꯄ, 2023 ꯃꯦꯗꯒꯤ ꯊꯣꯛꯂꯛꯈꯤꯕ ꯏꯔꯥꯡ ꯑꯁꯤꯅ IDPꯁꯤꯡꯒꯤ ꯇꯪꯗꯨ ꯂꯩꯇꯥꯗ꯭ꯔꯕ ꯑꯃꯗꯤ ꯌꯦꯜꯍꯧꯃꯤ ꯀꯟꯗꯕ ꯌꯥꯗꯦ ꯍꯥꯏꯕꯒꯤ ꯑꯩꯈꯣꯏꯒꯤ ꯃꯥꯡ ꯊꯥꯔꯒ ꯀꯣꯀꯣꯃꯤꯒꯤ ꯊꯧꯃꯤꯁꯤꯡꯅ ꯑꯩꯈꯣꯏ ꯈꯣꯡꯖꯪꯁꯦ ꯆꯪꯒꯗꯧꯔꯤ ꯖꯅꯋꯥꯔꯤ ꯇꯥꯡ 31ꯗ꯫ ꯃꯁꯤ ꯀꯔꯝꯕ ꯃꯤꯠꯌꯦꯡꯗ ꯌꯦꯡꯕꯤꯕ ꯌꯥꯏ, ꯑꯣꯖꯥ? ꯃꯁꯤ ꯍꯧꯖꯤꯛ ꯂꯩꯔꯤꯕ ꯑꯩꯈꯣꯏꯒꯤ ꯁꯣꯁꯥꯏꯇꯤꯒꯤ ꯍꯧꯖꯤꯛ ꯂꯩꯔꯤꯕ ꯇ꯭ꯔꯦꯟꯁꯤꯗꯩꯗꯀꯣ, ꯃꯣꯏꯁꯨ ꯃꯤꯌꯥꯝꯒꯤ ꯊꯕꯛ ꯇꯧꯕꯅꯤꯅ ꯃꯣꯏꯒꯤ ꯑꯣꯏꯕ ꯋꯥꯈꯜꯂꯣꯟ ꯑꯃ ꯁꯟꯗꯣꯛꯄ ꯍꯥꯏꯇꯥꯔꯦꯀꯣ꯫ ꯑꯗꯨꯒꯤ ꯀꯩꯅꯣꯗꯨꯒꯤ ꯋꯥꯅꯦ꯫ A kind of rally, a kind of any kind of movement ꯍꯥꯏꯕꯁꯤ ꯄꯕ꯭ꯂꯤꯁꯤꯇꯤ ꯃꯈꯜ ꯑꯃꯅꯤꯗꯅꯀꯣ, ꯈꯣꯜꯂꯥꯎ ꯃꯈꯜ ꯑꯃꯅꯤꯗꯅꯀꯣ꯫ ꯈꯣꯜꯂꯥꯎꯗꯨꯅ ꯂꯩꯉꯥꯛꯇꯨꯗꯩꯗ ꯅꯠꯇ꯭ꯔꯒ ꯑꯑꯣꯟꯕ ꯈꯨꯟꯅꯥꯏꯂꯣꯟꯗꯨꯗ ꯅꯠꯇ꯭ꯔꯒ ꯂꯩꯉꯥꯛꯂꯣꯟꯗꯨꯗ ꯀꯔꯤ ꯑꯍꯣꯡꯕ ꯄꯨꯔꯛꯄ ꯉꯝꯕꯒꯦ ꯍꯥꯏꯕꯗꯨꯗꯤ ꯃꯥꯒꯤ ꯂꯥꯎꯔꯤꯕ ꯄꯥꯟꯗꯝ, ꯃꯥꯒꯤ ꯈꯣꯡꯖꯪ ꯈꯨꯆꯪ ꯆꯪꯁꯤꯟꯕ ꯃꯑꯣꯡ ꯑꯗꯨꯅ ꯍꯌꯦꯡ ꯃꯗꯨꯒꯤ ꯔꯤꯖꯜꯇꯨ ꯑꯗꯨꯗ ꯈꯪꯒꯗꯕꯅꯦꯕꯀꯣ꯫ ꯃꯗꯨꯒꯤ ꯂꯩꯔꯤꯕ ꯄꯣꯠꯇꯨ ꯀꯌꯥꯝ ꯏꯐꯦꯛꯇꯤꯞ ꯑꯣꯏ ꯅꯠꯇ꯭ꯔꯒ ꯑꯣꯏꯗꯦ ꯍꯥꯏꯕꯗꯣ, ꯃꯗꯨꯗꯤ ꯍꯌꯦꯡ ꯑꯩꯈꯣꯏꯅ ꯍꯦꯛꯇ ꯈꯨꯗꯛꯇ ꯂꯦꯞꯄ ꯌꯥꯔꯣꯏ꯫ ꯂꯩꯉꯥꯛꯅ ꯀꯔꯤ ꯋꯥꯔꯦꯞ ꯂꯧꯔꯛꯏ, ꯑꯗꯨꯒ ꯂꯩꯉꯥꯛꯇ ꯀꯔꯝꯕ ꯑꯑꯣꯟꯕ ꯂꯥꯛꯏ ꯍꯥꯏꯗꯨꯅ ꯃꯗꯨꯒꯤ ꯀꯩꯅꯣꯗꯨ ꯂꯦꯞꯄꯛꯀꯗꯕꯅꯦꯕꯀꯣ꯫ ꯑꯗꯨꯒ ꯃꯁꯤꯗꯤ ꯗꯦꯃꯣꯀ꯭ꯔꯦꯁꯤꯅꯤꯅ ꯑꯩꯈꯣꯏꯗ ꯏꯍꯧ ꯇꯧꯕ, ꯈꯣꯡꯖꯪ ꯄꯦꯟꯗꯕ ꯈꯣꯜꯂꯥꯎ ꯂꯥꯎꯕ ꯈꯣꯠꯄ, ꯑꯗꯨ ꯇꯧꯕ, ꯑꯗꯥ ꯇꯧꯕ ꯍꯥꯏꯕꯗꯨ ꯃꯌꯥꯝ ꯑꯃ ꯂꯩ꯫ ꯑꯗꯨ ꯃꯌꯥꯝ ꯄꯨꯝꯅꯃꯛ ꯂꯣꯏꯅ ꯈꯪꯅꯔꯦ꯫ ꯍꯧꯖꯤꯛ ꯂꯩꯔꯤꯕ IDPꯒꯤ ꯂꯩꯔꯤꯕ ꯄꯣꯠ ꯃꯌꯥꯝꯁꯤꯡ, ꯍꯥꯏꯗꯤ ꯏꯁꯨ ꯃꯌꯥꯝꯁꯤꯡ, ꯃꯐꯝ ꯃꯐꯝꯗ ꯍꯟꯖꯤꯜꯂꯝꯕ ꯈꯣꯠꯂꯝꯕ, ꯑꯗꯨ ꯑꯗꯥ ꯍꯥꯏꯕꯅꯆꯤꯡꯕ ꯃꯌꯥꯝꯁꯤꯡ ꯑꯁꯦ, ꯃꯁꯤ ꯍꯧꯖꯤꯛ ꯂꯩꯔꯤꯕ ꯁꯤꯆꯨꯋꯦꯁꯟ ꯑꯁꯤꯗ ꯒꯣꯔꯃꯦꯟꯅ ꯃꯗꯨꯒꯤ ꯐꯨꯜ ꯄ꯭ꯔꯨꯐ ꯄ꯭ꯔꯣꯇꯦꯛꯁꯟ ꯄꯤꯕ ꯀꯩꯁꯨ ꯉꯝꯗꯦ ꯀꯣ꯫ ꯉꯝꯗꯕꯅ ꯃꯔꯝ ꯑꯣꯏꯔꯀꯥꯟꯗ ꯃꯣꯏ ꯋꯥꯅ ꯈꯥꯡꯉꯤ, ꯔꯤꯂꯤꯐ ꯀꯦꯝꯞꯇ ꯂꯩꯔꯤ, ꯂꯩꯗꯅꯀꯣ꯫ ꯃꯗꯨꯒꯤ ꯄꯣꯠꯇꯨ ꯑꯩꯈꯣꯏ ꯍꯥꯟꯅꯒꯤ ꯐꯤꯕꯝꯗꯨꯗ ꯃꯗꯨꯒꯤ ꯄꯤꯁ ꯑꯦꯟ ꯇ꯭ꯔꯦꯡꯀ꯭ꯋꯤꯂꯤꯇꯤꯗꯨ ꯃꯦꯟꯇꯦꯟ ꯇꯧꯔꯀꯥꯟꯗ ꯑꯩꯈꯣꯏ ꯃꯐꯝꯗꯨꯗ ꯂꯦꯡꯗꯅ ꯏꯪꯅ ꯆꯤꯛꯅ ꯑꯩꯈꯣꯏ ꯇꯪꯗꯨ ꯂꯩꯇꯥꯅ ꯂꯩꯍꯟꯕꯤꯌꯨ ꯍꯥꯏꯕ ꯄꯣꯠ ꯑꯗꯨꯅꯤ ꯑꯗꯨꯝ ꯍꯥꯏꯔꯒ ꯂꯥꯛꯄ꯫ ꯃꯗꯨꯒꯤ ꯍꯥꯏꯔꯒ ꯂꯥꯛꯄꯒꯤ ꯂꯤꯃꯤꯠꯇꯨ ꯃꯗꯨꯗꯤ ꯈꯤꯇꯪ ꯋꯥꯡꯃ ꯂꯥꯟꯊꯣꯔꯛꯀꯥꯟꯗ ꯍꯧꯖꯤꯛꯅ ꯑꯃꯨꯛ ꯃꯤꯌꯥꯝꯒꯤ ꯏꯍꯧ ꯑꯃ ꯑꯣꯏꯅ ꯈꯣꯡꯖꯪ ꯑꯃ ꯑꯣꯏꯅ ꯆꯤꯡꯈꯠꯂꯦ꯫ ꯃꯗꯨꯗ ꯒꯣꯔꯃꯦꯟꯅ ꯀꯔꯝꯍꯥꯏꯅ ꯔꯦꯁꯄꯣꯟꯁ ꯇꯧꯔꯤ, ꯂꯩꯗꯅꯀꯣ, ꯃꯗꯨꯅ ꯀꯔꯤ ꯀꯔꯤ ꯏꯐꯦꯛ ꯇꯧꯔꯤ, ꯂꯩꯉꯥꯛꯇ ꯀꯔꯤ ꯀꯔꯤ ꯑꯑꯣꯟꯕ ꯂꯥꯛꯏ ꯍꯥꯏꯕꯗꯨꯗꯤ ꯑꯩꯈꯣꯏ ꯃꯗꯨꯒꯤ ꯀꯩꯅꯣꯗꯨꯗ ꯑꯩꯈꯣꯏ ꯂꯥꯛꯏꯕ ꯃꯥꯒꯤ ꯑꯥꯎꯠꯀꯝꯗꯨꯗ ꯌꯦꯡꯕ ꯇꯥꯕꯅꯦꯕꯀꯣ꯫ ꯍꯧꯖꯤꯛ ꯍꯦꯛꯇ ꯑꯩꯈꯣꯏꯅ ꯃꯥꯡꯖꯧꯅꯅ ꯁꯤꯅ ꯑꯣꯏꯔꯛꯀꯅꯤ, ꯁꯤ ꯇꯧꯔꯛꯀꯅꯤ ꯍꯥꯏꯕꯗꯤ ꯌꯥꯗꯕꯅꯤꯅ ꯑꯗꯨꯒꯤ ꯄꯣꯠ ꯑꯃ ꯂꯥꯛꯏ꯫ ꯑꯗꯨꯒ ꯍꯧꯖꯤꯛ ꯑꯩꯈꯣꯏꯅ ꯀꯨꯀꯤ MLA ꯍꯥꯏꯕ ꯇꯥꯔꯦꯅꯦꯀꯣ, ꯃꯣꯏ 10ꯅ ꯁꯔꯀꯥꯔ ꯁꯦꯝꯕ ꯌꯥꯎꯔꯅꯤ ꯈꯣꯠꯂꯅꯤ ꯑꯗꯨ ꯑꯗꯥ ꯍꯥꯏꯕꯁꯤꯡꯅ, ꯁꯤꯅ ꯇꯥꯛꯄꯗꯤ ꯀꯔꯤꯒꯨꯝꯕ ꯁꯔꯀꯥꯔꯁꯤ ꯌꯥꯝꯅ ꯊꯨꯅ ꯂꯥꯛꯀꯗ꯭ꯔꯥ ꯍꯥꯏꯕꯒꯤ ꯁꯤꯒꯅꯦꯜ ꯑꯃ ꯄꯤꯕꯒꯨꯝꯕ, ꯑꯗꯩ ꯁꯦꯟꯇꯔꯅꯁꯨ ꯃꯣꯏꯗ ꯀꯔꯤꯒꯨꯝꯕ ꯈꯔ ꯍꯥꯏꯔꯝꯒꯗ꯭ꯔꯥ ꯍꯥꯏꯕꯅꯆꯤꯡꯕꯒꯤ ꯃꯗꯨꯒꯤ ꯑꯩꯒꯤ ꯁ꯭ꯄꯦꯀꯨꯂꯦꯁꯟꯗꯣ ꯑꯗꯨꯃꯥꯏꯅ ꯂꯩ, ꯂꯩꯗꯅꯀꯣ꯫ ꯑꯗꯒꯤꯗꯤ ꯑꯗꯨꯒꯤ ꯄꯣꯠꯇꯨꯃꯒꯤ ꯃꯑꯣꯡꯗ ꯃꯣꯏꯗꯤ MLA ꯑꯣꯏꯕꯅꯤꯅ ꯍꯥꯟꯅꯁꯨ ꯃꯣꯏ ꯁꯔꯀꯥꯔ ꯁꯦꯝꯕ ꯑꯗꯨꯝ ꯌꯥꯎꯏ, ꯃꯤꯅꯤꯁꯇꯔ ꯔꯤꯖꯥꯏꯟ ꯇꯧꯗꯦꯅ ꯃꯣꯏ ꯀꯨꯀꯤ MLAꯁꯤꯡꯗꯨꯀꯣ꯫ ꯃꯣꯏꯒꯤ ꯍꯥꯏꯕꯨ ꯁꯦꯄꯔꯦꯠ ꯑꯦꯗꯃꯤꯅꯤꯁꯇ꯭ꯔꯦꯁꯟ ꯑꯃ ꯄꯤꯕꯤꯌꯨ ꯍꯥꯏꯕ ꯗꯤꯃꯥꯟ ꯑꯃ ꯃꯣꯏꯅ ꯇꯧꯕꯩ ꯋꯥꯅꯦꯕꯀꯣ꯫ ꯑꯗꯨꯗꯤ MLA ꯇꯣꯛꯇꯁꯨ MLA ꯃꯅꯨꯡꯗꯨꯗ ꯑꯗꯨꯝ ꯕꯥꯏꯐꯔꯀꯦꯠ ꯇꯧꯒꯗꯕꯅꯤꯅ ꯑꯗꯨꯝ ꯇꯧꯕꯗꯤ ꯌꯥꯏꯅ꯫ ꯑꯗꯨ ꯁꯤꯒꯤ ꯁꯔꯀꯥꯔꯁꯤꯗ ꯃꯣꯏꯅ ꯌꯥꯎꯔꯦ ꯍꯥꯏꯅ, ꯃꯅꯤꯄꯨꯔ ꯒꯣꯔꯃꯦꯟꯗ ꯌꯥꯎꯔꯦ ꯍꯥꯏꯔꯒ ꯍꯧꯖꯤꯛꯀꯤ ꯗꯤꯃꯥꯟꯗꯣ ꯍꯦꯛꯇ ꯇꯣꯛꯑꯦꯅ ꯑꯩꯈꯣꯏꯅ ꯂꯧꯕꯗꯤ ꯌꯥꯔꯣꯏꯕ꯫ ꯃꯣꯏꯒꯤ ꯗꯤꯃꯥꯟꯗꯣ ꯍꯟꯗꯣꯛꯑꯦꯅ ꯍꯥꯏꯕꯗꯤ, ꯍꯟꯗꯣꯛꯑꯦ ꯍꯥꯏꯕꯁꯤ ꯇꯥꯗꯦ꯫ ꯑꯗꯨꯒ ꯁꯔꯀꯥꯔ ꯁꯦꯝꯕꯗꯤ ꯃꯣꯏ ꯍꯥꯟꯅꯁꯨ ꯑꯗꯨꯝ ꯌꯥꯎꯏ, ꯑꯗꯨꯒ ꯍꯥꯟꯅꯁꯨ ꯑꯗꯨꯝ ꯌꯥꯎꯏ, ꯑꯗꯨꯒ ꯃꯣꯏ ꯃꯟꯇ꯭ꯔꯤ ꯑꯗꯨꯝ ꯑꯣꯏ, ꯑꯗꯨꯒ MLA ꯑꯗꯨꯝ ꯑꯣꯏ, ꯑꯗꯨꯒ ꯃꯣꯏ MLA ꯇꯣꯛꯄꯁꯨ ꯂꯩꯇꯦ, ꯃꯟꯇ꯭ꯔꯤ ꯇꯣꯛꯄꯁꯨ ꯂꯩꯇꯦ, ꯑꯗꯨꯒ ꯁꯔꯀꯥꯔ ꯁꯦꯝꯕꯁꯨ ꯑꯗꯨꯝ ꯌꯥꯎꯏ꯫ ꯇꯧꯕꯇꯕꯨ ꯃꯣꯏꯒꯤ ꯗꯤꯃꯥꯟ ꯑꯃ ꯇꯧꯕꯩ ꯋꯥꯅꯤ꯫ ꯃꯣꯏ MLA ꯑꯣꯏꯅ ꯂꯩꯔꯤꯕ ꯄꯣꯠꯁꯤꯡ ꯑꯁꯤ ꯃꯣꯏ ꯂꯥꯜꯍꯧꯕ, ꯍꯥꯏꯗꯤ ꯀꯣꯟꯁꯇꯤꯇ꯭ꯌꯨꯁꯟꯒꯤ ꯋꯥꯡꯃꯗ, ꯀꯣꯟꯁꯇꯤꯇ꯭ꯌꯨꯁꯟꯒꯤ ꯑꯩꯈꯣꯏꯒꯤ ꯂꯩꯔꯤꯕ ꯄꯣꯠꯇꯨꯒꯤ ꯄ꯭ꯔꯣꯕꯤꯖꯟꯒꯤ ꯋꯥꯡꯃꯗ ꯆꯠꯂꯒ ꯃꯣꯏꯅ ꯗꯤꯃꯥꯟ ꯇꯧꯔꯨꯕ ꯅꯠꯇꯕꯅꯤꯅꯀꯣ꯫ ꯑꯗꯨꯒꯤ ꯄꯣꯠꯇꯨꯒꯤ ꯃꯅꯨꯡꯗꯨꯗ ꯃꯣꯏ ꯑꯗꯨꯝ ꯍꯥꯏꯕꯅꯤꯅ, ꯍꯧꯖꯤꯛꯀꯤ ꯁꯔꯀꯥꯔ ꯁꯦꯝꯕ ꯌꯥꯎꯕꯁꯤꯗ ꯑꯩꯗꯤ ꯍꯧꯖꯤꯛꯀꯤ ꯃꯣꯏꯅ ꯇꯥꯜꯂꯤꯕ ꯗꯤꯃꯥꯟꯗꯨꯒ ꯊꯣꯏꯗꯣꯛꯅ ꯀꯟꯇ꯭ꯔꯥꯗꯤꯛꯇꯔꯤ ꯑꯣꯏꯗꯦꯅ ꯑꯩꯒꯤ ꯃꯤꯠꯌꯦꯡꯗꯗꯤ ꯂꯧꯋꯦꯕꯀꯣ꯫ ꯑꯩꯗꯤ ꯁꯨꯃꯥꯏꯅ ꯈꯜꯂꯤ꯫ ꯑꯗꯨꯅ ꯃꯣꯏꯒꯤ ꯗꯤꯃꯥꯟꯗꯨ ꯍꯥꯏꯔꯤꯕ ꯁꯔꯀꯥꯔ ꯁꯦꯝꯕꯗ ꯌꯥꯎꯔꯦꯅ ꯃꯣꯏ ꯍꯟꯗꯣꯛꯑꯦꯅ ꯑꯩꯈꯣꯏꯅ ꯃꯤꯟ ꯇꯧꯕꯗꯤ ꯌꯥꯔꯣꯏꯕꯀꯣ꯫ ꯑꯗꯨꯗꯤ ꯍꯧꯖꯤꯛ ꯃꯣꯏ ꯇꯣꯉꯥꯟ ꯇꯣꯉꯥꯟꯕ ꯃꯣꯏꯒꯤ NGOꯁꯤꯡ, ꯀꯔꯤꯁꯤꯡ, ꯁꯨ ꯒ꯭ꯔꯨꯞ ꯃꯌꯥꯝꯁꯤꯡꯁꯤꯅ ꯂꯧꯔꯤꯗꯅꯀꯣ꯫ ꯃꯗꯨꯗꯤ ꯑꯩꯈꯣꯏ ꯒꯣꯔꯃꯦꯟ ꯑꯣꯐ ꯏꯟꯗꯤꯌꯥꯅ ꯀꯔꯤ, ꯃꯗꯨꯒꯤꯗꯃꯛꯇ ꯀꯔꯤ ꯑꯦꯛꯁꯟ ꯅꯠꯇ꯭ꯔꯒ ꯀꯔꯤ ꯀꯔꯤ ꯃꯥꯒꯤ ꯑꯦꯛꯁꯟ ꯍꯥꯏꯇꯥꯔꯦꯀꯣ, ꯏꯅꯤꯁꯤꯌꯦꯇꯤꯞ ꯀꯔꯤ ꯀꯔꯤ ꯂꯧꯈꯠꯂꯛꯏ ꯍꯥꯏꯕꯗꯨ ꯑꯩꯈꯣꯏꯅ ꯃꯗꯨ ꯃꯇꯝ ꯃꯇꯝꯒꯤ ꯑꯣꯏꯅ ꯌꯦꯡꯕ ꯇꯥꯕꯅꯤ꯫ ꯅꯠꯇꯅ ꯍꯧꯖꯤꯛ ꯃꯣꯏꯅ ꯁꯔꯀꯥꯔ ꯁꯦꯝꯕ ꯌꯥꯎꯔꯅꯤ ꯈꯣꯠꯂꯅꯤ ꯍꯥꯏꯕꯁꯤꯅ ꯇꯥꯛꯄꯗꯤ, ꯑꯩꯒꯤ ꯋꯥꯈꯜꯂꯣꯟꯗꯗꯤ ꯁꯔꯀꯥꯔ ꯑꯃ ꯌꯥꯝ ꯊꯨꯅ ꯂꯥꯛꯀꯗ꯭ꯔꯥ? ꯂꯩꯔꯤꯕ ꯄꯣꯠꯁꯤꯡ ꯃꯇꯝꯁꯨ 13 ꯐꯦꯕ꯭ꯔꯨꯋꯥꯔꯤꯗ ꯂꯣꯏꯗꯣꯔꯤꯅꯤꯅꯀꯣ, PR ꯃꯇꯝꯒꯤ ꯃꯥꯒꯤ ꯑꯦꯅꯤꯃꯦꯇꯦꯗ ꯁꯁꯄꯦꯟꯁꯟꯁꯦ꯫ ꯑꯗꯨꯅ ꯁꯤꯗꯩꯗꯤ ꯑꯦꯁꯦꯝꯕ꯭ꯂꯤ ꯗꯤꯖꯣꯜꯚ ꯇꯧꯈ꯭ꯔꯗꯧꯅꯤꯅ, ꯃꯗꯨ ꯇꯧꯗ꯭ꯔꯤꯉꯩ ꯁꯔꯀꯥꯔ ꯑꯃ ꯃꯣꯏ ꯀꯟꯅꯁꯨ ꯍꯣꯠꯅꯔꯤ, ꯒꯣꯕꯔꯅꯔ ꯍꯣꯏ ꯀꯩ ꯍꯣꯏ, ꯑꯗꯒꯤ ꯁꯦꯀ꯭ꯌꯨꯔꯤꯇꯤ, ꯍꯣꯝ ꯃꯤꯅꯤꯁꯇꯔꯒꯤ ꯁꯦꯀ꯭ꯌꯨꯔꯤꯇꯤ ꯑꯦꯗꯚꯥꯏꯖꯔ ꯂꯥꯛꯈ꯭ꯔꯦ ꯈꯣꯠꯈ꯭ꯔꯦ, ꯑꯗꯨ ꯃꯌꯥꯝ ꯌꯥꯎꯅꯔꯦꯗꯅꯀꯣ꯫ ꯁꯤ ꯃꯌꯥꯝꯁꯤꯡꯁꯤꯅ ꯌꯦꯡꯁꯤ ꯑꯩꯈꯣꯏ ꯀꯔꯤ ꯑꯍꯣꯡꯕ ꯂꯥꯛꯏ ꯍꯥꯏꯕꯗꯨ ꯋꯤꯗꯤꯟ this ꯃꯟꯊꯁꯤꯗ ꯁꯣꯏꯗꯅ ꯀꯔꯤꯒꯨꯝꯕ ꯈꯔꯗꯤ ꯑꯩꯈꯣꯏ ꯎꯕ ꯐꯪꯒꯅꯤ ꯍꯥꯏꯅ ꯑꯩ ꯁꯨꯃꯥꯏꯅ ꯊꯝꯖꯒꯦ꯫ ꯍꯥꯟꯅ ꯂꯩꯉꯥꯛ ꯁꯦꯝꯕ ꯌꯥꯎꯔꯝꯃꯣꯏ ꯍꯥꯏꯔꯝꯕꯗꯒꯤ ꯌꯥꯎꯔꯅꯤ ꯍꯥꯏꯅ ꯀꯨꯀꯤ MLA 10ꯅ ꯊꯥꯗꯣꯔꯛꯄ ꯆꯦꯔꯣꯜ ꯑꯁꯤꯅꯁꯨ ꯑꯅꯧꯕ ꯌꯥꯝ ꯊꯨꯕ ꯑꯩꯈꯣꯏꯒꯤ ꯒꯣꯔꯃꯦꯟ ꯑꯃ ꯁꯦꯝꯃꯛꯄ ꯉꯝ ꯇꯥꯔꯒꯗꯤ ꯂꯩꯔꯤꯕ ꯇꯪꯗꯨ ꯂꯩꯇꯥꯗ꯭ꯔꯕ IDPꯁꯤꯡꯅꯁꯨ ꯇꯪꯗꯨ ꯂꯩꯇꯥꯕ ꯑꯃꯗꯤ ꯂꯩꯉꯥꯛꯁꯤꯡ ꯑꯃꯗꯤ ꯄ꯭ꯔꯖꯥꯁꯤꯡꯁꯨ ꯇꯪꯗꯨ ꯂꯩꯇꯥꯕ ꯑꯃ ꯑꯣꯏꯔꯛꯀꯅꯤ ꯍꯥꯏꯕꯒꯤ ꯑꯦꯛꯁꯄꯦꯛꯇꯦꯁꯟ ꯑꯗꯨꯅꯤ ꯉꯁꯤ ꯂꯥꯛꯂꯤꯕꯁꯦ꯫